ꯌꯥꯎꯁꯪꯒꯤ ꯊꯥꯕꯜꯁꯦ ꯑꯃꯨꯛꯀ ꯑꯃꯨꯛꯁꯨ ꯑꯂꯣꯏꯕꯗ ꯍꯥꯏꯒꯦꯕꯀꯣ ꯌꯥꯎꯁꯪꯒꯤ ꯊꯥꯕꯜꯁꯦ 19 ꯃꯥꯔꯆꯇ ꯑꯣꯏꯔꯕꯅꯤ ꯃꯌꯥꯝ ꯀꯦꯛꯀꯦꯅ ꯐꯖꯅ ꯇꯧꯋꯦ ꯃꯅꯥꯛꯇ ꯑꯣꯏꯔꯗꯤ ꯃꯤꯁꯤꯅꯦ ꯄꯨꯔꯥ ꯉꯥꯟꯅ ꯎꯒꯗꯕꯅꯦꯕ ꯀꯔꯤ ꯃꯣꯏ ꯏꯁꯩꯗꯣ ꯇꯦꯔꯦꯔꯦꯔꯦ ꯍꯥꯏꯅ ꯑꯃ ꯂꯩꯕꯗꯣ ꯍꯥꯏ ꯃꯌꯥꯝ ꯑꯝꯇ ꯇꯧꯔꯛꯁꯦ ꯍꯥꯏ ꯃꯌꯥꯝ ꯀꯨꯏꯔ ꯃꯇꯨꯡꯗ ꯑꯩꯈꯣꯏ ꯑꯍꯨꯝꯁꯦ ꯑꯃꯨꯛꯀ ꯄꯨꯜꯂꯦ ꯑꯗꯣ ꯑꯩꯈꯣꯏ ꯑꯍꯨꯝ ꯍꯧꯖꯤꯛ ꯊꯣꯔꯛꯏꯁꯦꯀꯣ ꯃꯣꯏ ꯊꯥꯕꯜ ꯆꯣꯡꯒꯅꯤ ꯍꯥꯏꯅ ꯍꯥꯏꯌꯦꯕ ꯊꯥꯕꯜꯒꯤ ꯃꯤꯇꯤꯡꯗꯣ ꯅꯍꯥꯟ ꯌꯥꯎꯔꯨꯒꯦ ꯑꯍꯥꯟꯕꯅꯦ ꯑꯩꯅ ꯊꯥꯕꯜ ꯃꯤꯇꯤꯡꯒ ꯉꯁꯤ ꯆꯠꯄꯁꯦ ꯑꯗꯨ ꯌꯥꯎꯔꯒ ꯀꯩ ꯅꯨꯃꯤꯠꯇ ꯊꯥꯕꯜ ꯑꯣꯏꯗꯣꯏꯅꯣ ꯑꯗꯨ ꯃꯌꯥꯝꯗ ꯈꯪꯍꯜꯂꯛꯀꯦ ꯍꯧꯖꯤꯛꯀꯤꯗꯤ ꯁꯨꯝ ꯃꯇꯦꯡ ꯆꯠꯂꯨꯒꯦ ꯑꯗꯣ ꯚꯤꯗꯤꯑꯣꯁꯦ ꯑꯩ ꯁꯨꯝ ꯂꯧꯁꯜꯂꯤꯃꯤꯗ ꯊꯥꯕꯜꯒꯤꯗꯤ ꯃꯤꯇꯤꯡꯗꯨꯗꯤ ꯚꯤꯗꯤꯑꯣ ꯂꯧꯗꯕꯁꯨ ꯌꯥꯏꯑꯕꯀꯣ ꯑꯗꯨꯒ ꯍꯣꯔꯦꯟ ꯁꯨꯝ ꯈꯪꯍꯜꯂꯛꯀꯦ ꯑꯗꯣ ꯃꯌꯥꯝ ꯔꯦꯗꯤ ꯑꯣꯏꯔꯣ ꯀꯔꯤ ꯃꯣꯏ ꯏꯁꯩꯗꯣ ꯇꯦꯔꯦꯔꯦꯔꯦ ꯍꯥꯏꯅ ꯑꯃ ꯂꯩꯕꯗꯣ ꯊꯥꯕꯜ ꯆꯣꯡꯕꯒꯤ ꯃꯈꯣꯟꯗꯣ ꯑꯗꯨ ꯔꯦꯗꯤ ꯑꯣꯏꯅꯔꯣ ꯃꯌꯥꯝ ꯆꯠꯁꯤ ꯂꯥꯛꯑꯣ ꯍꯧꯖꯤꯛ ꯃꯌꯥꯝ ꯉꯔꯥꯡ ꯅꯣꯡꯂꯩ ꯅꯨꯡꯁꯤꯠ ꯇꯧꯅ ꯅꯣꯡ ꯈꯥꯛꯅ ꯅꯣꯡ ꯈꯔ ꯆꯨꯈꯤꯕꯗ ꯇꯧꯏꯁꯤ ꯄꯨꯔꯥ ꯗ ꯅꯨꯡꯗꯤ ꯅꯨꯡꯉꯥꯏꯔꯦ ꯎꯐꯨꯟ ꯍꯧꯗ꯭ꯔꯦ ꯃꯌꯥꯝ ꯄꯥꯎꯂꯦꯟ ꯂꯩꯔꯝꯗ꯭ꯔꯦ ꯖꯦꯔꯤ ꯅꯝꯐꯨꯗ ꯍꯧꯗꯣꯛꯑꯒ ꯄꯨ ꯂꯥꯛꯑꯦ ꯃꯍꯥꯗꯦꯕ ꯃꯟꯗꯤꯔꯗꯅꯤ ꯑꯩꯈꯣꯏꯒꯤꯁꯦ ꯁꯨꯇꯤ ꯇꯧꯔꯤꯕ ꯃꯃꯥꯡꯗ ꯂꯩꯔꯦ ꯑꯁ ꯃꯌꯥꯝꯁꯦ ꯑꯃꯨꯛ ꯂꯝꯕꯤ ꯈꯨꯄꯠꯇꯁꯦ ꯌꯦꯡꯉꯨ ꯄꯥꯟꯊꯣꯏꯕꯤꯗ ꯑꯣꯏ ꯇꯧꯔꯁꯨ ꯐꯕ ꯃꯣꯏꯅ ꯑꯃ ꯁꯣꯝꯗ ꯂꯝꯕꯤꯁꯦ ꯃꯅꯨꯡꯗ ꯑꯗꯨ ꯁꯤꯗ ꯂꯩꯔꯦ ꯈꯣꯡꯒꯤ ꯃꯦꯟ ꯂꯤꯗꯔꯅꯤ ꯁꯤ ꯕꯣꯏꯁꯦ ꯑꯩꯅ ꯊꯥꯕꯜ ꯆꯣꯡꯕ ꯎꯅꯤꯡꯉꯗꯤ ꯃꯌꯥꯝ ꯀꯃꯦꯟ ꯇꯧꯔꯣ ꯑꯠꯆꯥ ꯑꯗꯩ ꯑꯩꯅ ꯆꯣꯡꯅꯤꯡꯕ ꯌꯦꯡꯅꯤꯡꯉꯗꯤ ꯅꯪ ꯃꯥꯡꯆꯣ ꯖꯨꯝꯒ ꯇꯧꯁꯤꯜꯂꯒ ꯄꯣꯠ ꯀꯥꯂꯤꯃꯥ ꯏꯔꯦꯟ ꯀꯥꯏꯅ ꯎꯗꯦ ꯁꯤ ꯂꯩꯔꯥꯏꯁꯦ ꯁꯤ ꯑꯩꯈꯣꯏꯅ ꯍꯥꯟꯅꯗꯤ ꯀꯥꯂꯤꯃꯥ ꯏꯔꯦꯟ ꯍꯥꯏꯅ ꯈꯪꯅꯔꯤꯃꯤ ꯌꯥꯝ ꯅꯣꯡꯃꯅꯨ ꯀꯦꯃꯦꯔꯥꯗꯣ ꯇꯨꯔꯦꯟ ꯏꯁꯤꯡ ꯉꯔꯥꯡ ꯅꯣꯡ ꯉꯥꯛꯇꯪ ꯇꯥꯕꯗ ꯐꯖꯅ ꯏꯁꯤꯡ ꯆꯥꯎꯊꯣꯛꯑꯝꯃꯦ ꯅꯪ ꯀꯥꯞꯄꯤꯔꯒꯦ ꯍꯟꯗꯣ ꯑꯩ ꯀꯥꯞꯄꯒꯅꯨ ꯑయ్ꯌꯥ ꯅꯪ ꯍꯜꯂꯒ ꯂꯩꯔꯦ ꯀꯥꯞꯄꯛꯀꯅꯨ ꯀꯥꯏ ꯍꯣꯏ ꯍꯣꯏ Lain nak kena lain from tapi mari. ꯀꯥꯏꯗ ꯂꯥꯏ ꯈꯨꯔꯨꯝꯕ ꯀꯅꯥ ꯏꯕꯨꯗꯣ Kolai. ꯍꯣꯏ ꯃꯥ Lain kena nang dugi nana. ꯑꯣꯂꯦ ꯅꯪ ꯁꯤꯒ ꯂꯥꯛꯄꯩꯅꯦ ꯅꯉꯣꯟꯗ ꯈꯣꯂꯥ ꯏꯕꯨꯗꯣ ꯑꯩ ꯆꯠꯀꯗ ꯂꯩꯔꯒ ꯑꯩ ꯀꯩꯅꯣ ꯇꯧꯒꯗ꯭ꯔꯅꯦ ꯅꯪ Eh kolai betul ni kali main dulu. ꯑꯣꯂꯦ ꯉꯥꯏꯒ ꯇꯀꯥꯄꯨ ꯀꯩꯅꯣꯅꯦ ꯀꯥꯏ ꯍꯥꯏ ꯆꯠ Orang mana ni lah ada nama mana. ꯁꯤꯒꯅꯤ Tiga ni. ꯅꯪ ꯍꯥꯏꯌꯨ ꯌꯥꯝ ꯁꯤꯒꯅꯤ ꯑꯩꯈꯣꯏꯅ ꯃꯤꯇꯤꯡ ꯇꯧꯕ ꯂꯥꯛꯏꯁꯦ ꯃꯍꯥꯗꯦꯕ ꯃꯟꯗꯤꯔꯗꯅꯤ ꯈꯔ ꯃꯣꯠꯁꯜꯂꯝꯃꯦ ꯀꯩꯅꯣ ꯎꯅꯥ ꯇꯥꯔꯝꯃꯦ ꯅꯍꯥꯟ ꯅꯣꯡ ꯆꯨꯕꯒꯤ ꯃꯌꯥꯝꯗꯨ ꯁꯤꯒꯤ ꯊꯣꯡꯗꯤ ꯅꯛꯅꯩꯁꯨꯕ꯭ꯔꯥ ꯁꯤꯅꯤ ꯃꯌꯥꯝ ꯑꯩꯈꯣꯏ ꯃꯤꯇꯤꯡꯁꯦ ꯃꯤꯗꯤ ꯄꯪꯖꯥꯝ ꯖꯥꯝꯗ꯭ꯔꯦ ꯑꯗꯨꯝ ꯋꯥꯔꯤ ꯋꯥꯇꯥꯏ ꯀꯃꯥꯏ ꯇꯧꯕ ꯄꯩꯁꯥ ꯈꯥꯏꯗꯣꯛ ꯍꯩꯖꯟꯒꯤ ꯁꯨꯝ ꯅꯍꯥꯛ ꯁꯥꯟꯅꯔꯒ ꯍꯜꯂꯛꯑꯦ ꯑꯗꯨꯒ ꯑꯝꯇ ꯂꯩꯊꯣꯔꯛꯎꯅꯦ ꯅꯨꯄꯥꯏꯅꯤ ꯑꯗꯨꯒ ꯍꯣꯔꯦꯟꯅꯕꯨ ꯌꯥꯎꯁꯪ ꯃꯩ ꯊꯥꯕꯅꯤ ꯃꯌꯥꯝ ꯍꯣꯔꯦꯟ ꯌꯥꯎꯁꯪ ꯃꯩ ꯊꯥꯕ ꯃꯇꯦꯡꯒ ꯄꯨꯟꯁꯤꯜꯂꯒ ꯁꯨꯝ ꯎꯠꯂꯛꯑꯒꯦ ꯉꯁꯤꯒꯤ ꯑꯣꯏꯅꯗꯤ ꯂꯣꯏꯔꯦ ꯃꯌꯥꯝ ꯑꯩꯈꯣꯏ ꯃꯤꯇꯤꯡ ꯆꯥꯎꯅ ꯍꯜꯂꯛꯑꯦꯀꯣ ꯑꯗꯣ ꯑꯩꯈꯣꯏ ꯊꯥꯕꯜꯒꯤ ꯗꯦꯠꯁꯦ ꯑꯩꯈꯣꯏ ꯔꯤꯚꯤꯜ ꯇꯧꯖꯔꯒꯦꯕꯀꯣ ꯗꯦꯠ 19ꯗ ꯑꯣꯏꯗꯣꯏꯅꯤ ꯍꯧꯖꯤꯛꯁꯦ ꯃꯥꯔꯆꯅꯦꯕꯀꯣ ꯃꯥꯔꯆꯀꯤ ꯗꯦꯠ 19ꯗ ꯑꯣꯏꯗꯣꯏꯅꯤ ꯑꯗꯣ ꯃꯌꯥꯝ ꯅꯨꯃꯤꯠꯇꯨꯒ ꯂꯣꯏꯅ ꯐꯖꯅ ꯐꯅꯦꯛ ꯐꯤꯗꯨꯛ ꯁꯦꯠꯅ ꯀꯦꯔꯒ ꯇꯧꯅ ꯂꯥꯛꯄꯤꯔꯣ ꯌꯥꯝ ꯉꯟꯅ ꯑꯗꯨꯒ ꯊꯥꯕꯜꯁꯦ ꯆꯍꯤ ꯑꯅꯤꯃꯨꯛ ꯃꯇꯨꯡꯗ ꯇꯧꯕꯅꯤꯀꯣ ꯂꯥꯟ ꯇꯧꯕꯗꯨꯅ ꯇꯧꯖꯥꯗꯅ ꯑꯗꯨꯅ ꯍꯟꯗꯛꯀꯤ ꯊꯥꯕꯜꯁꯤꯗꯤ ꯄꯨꯔꯥ ꯃꯩ ꯇꯥꯔꯦ ꯃꯩ ꯆꯠꯂꯦꯒ ꯍꯥꯏꯅꯕꯗꯣ ꯑꯗꯨ ꯑꯣꯏꯗꯣꯏꯅꯤ ꯍꯟꯗꯛꯀꯤꯁꯤꯗꯤ ꯑꯗꯨꯅ ꯑꯗꯣ ꯍꯧꯖꯤꯛꯇꯤ ꯍꯜꯂꯛꯑꯕꯅꯤꯅꯅꯦ ꯍꯣꯔꯦꯟ ꯌꯥꯎꯁꯪ ꯃꯩ ꯊꯥꯕꯒ ꯁꯨم ꯄꯨꯟꯁꯤꯜꯂꯛꯑꯒꯦ ꯉꯁꯤꯒꯤ ꯚꯤꯗꯤꯑꯣꯁꯦ ꯑꯗꯣ ꯍꯌꯦꯡ ꯄꯩꯁా ꯊꯠꯄ ꯀꯩꯅꯣ ꯇꯧꯕꯗꯣ ꯌꯥꯎꯁꯪꯒꯤ ꯍꯣꯂꯤꯒꯤ ꯄꯩꯁꯥ ꯊꯠꯄꯗꯣ ꯊꯥꯕꯜꯒꯤꯅꯦ ꯍꯥꯏꯅ ꯑꯗꯨꯗꯤ ꯌꯥꯎꯕ ꯌꯥꯏ ꯌꯥꯎꯗꯕ ꯌꯥꯏ ꯌꯥꯎꯔꯣꯏꯗꯕꯅꯗꯤ ꯅꯝꯅ ꯂꯩ ꯑꯗꯨ ꯁꯨꯝ ꯈꯪꯍꯜꯂꯛꯑꯒꯦ ꯃꯇꯝꯗꯨꯒꯤ ꯃꯇꯨꯡ ꯏꯟꯅ ꯍꯧꯖꯤꯛꯀꯤꯗꯤ ꯂꯣꯏꯁꯤꯜꯂꯒꯦ ꯍꯦꯜꯂꯣ ꯃꯌꯥꯝ ꯑꯩꯈꯣꯏ ꯉꯁꯥꯏ ꯊꯥꯕꯜꯒꯤ ꯆꯠꯂꯨꯕꯗꯣꯀꯣ ꯃꯤꯇꯤꯡ ꯆꯠꯂꯨꯕꯗꯣ ꯑꯗꯨ ꯍꯜꯂꯕ ꯃꯇꯨꯡꯗ ꯅꯍꯥꯛ ꯄꯣꯊꯥꯅꯧꯔꯒ ꯍꯧꯖꯤꯛ ꯊꯥꯕꯜ ꯌꯥꯎꯁꯪ ꯃꯩ ꯊꯥꯕꯒꯤ ꯑꯃꯨꯛꯀ ꯑꯩꯈꯣꯏ ꯂꯣꯏꯁꯤꯟꯅ ꯊꯣꯛꯂꯛꯑꯕꯅꯦꯕ ꯑꯗꯣ ꯅꯍꯥꯛꯄꯨꯗꯤ ꯋꯥꯠꯂꯤꯕ ꯑꯗꯨ ꯃꯌꯥꯝ ꯉꯁꯥꯏ ꯊꯥꯕꯜꯒꯤ ꯍꯥꯏꯕꯗꯣ 19 ꯃꯥꯔꯆꯇꯅꯦꯕ ꯃꯌꯥꯝ ꯔꯦꯗꯤ ꯑꯣꯏꯅꯔꯣ ꯊꯥꯕꯜꯒꯤꯗꯃꯛꯇ ꯑꯗꯨꯒ ꯃꯌꯥꯝ ꯑꯩ ꯌꯧꯔ ꯎꯠꯂꯒꯦ ꯍꯧꯖꯤꯛ ꯍꯩꯌꯨ ꯈꯔ ꯄꯨꯔꯒ ꯆꯠꯇꯣꯏꯅꯦꯕ ꯁ꯭ꯋꯤꯇꯤꯗ ꯉꯁꯤꯗꯤ ꯑꯩ ꯑꯝꯇꯪ ꯑꯩꯈꯣꯏ ꯍꯦꯛ ꯃꯅꯤꯡꯗꯅꯤꯀꯣ ꯁꯤꯒ ꯃꯣꯏ ꯂꯥꯡꯅꯔꯤꯁꯤꯒ ꯑꯗꯨ ꯃꯌꯥꯝ ꯌꯧꯔ ꯎꯠꯂꯒꯦ ꯌꯥꯝ ꯁꯥꯡꯅꯒ ꯉꯥꯡꯉꯔꯣꯏ ꯑꯗꯣ ꯇꯥꯏꯁꯟ ꯂꯥꯛꯄꯁꯨ ꯌꯦꯡꯉꯤꯃꯤ ꯑꯗꯣ ꯇꯔꯨꯕꯤꯅ ꯉꯁꯤꯗꯤ ꯕꯦꯅꯤꯒ ꯇꯥꯕꯤꯅ ꯍꯥꯏꯐꯦꯠꯇꯪꯒ ꯀꯦꯁꯟꯕꯤꯔꯦ ꯑꯗꯣ ꯁ꯭ꯋꯤꯇꯤꯒ ꯇꯔꯨꯕꯤꯒ ꯑꯩꯈꯣꯏ ꯑꯃꯨꯛ ꯂꯣꯏꯁꯟꯅ ꯂꯣꯏꯔꯦ ꯑꯩꯈꯣꯏ ꯃꯃꯥ ꯍꯧꯖꯤꯛ ꯊꯣꯔꯛꯄ ꯉꯥꯏꯔꯤ ꯑꯗꯣ ꯃꯃꯥ ꯊꯣꯔꯛꯑꯒ ꯑꯩꯈꯣꯏ ꯑꯍꯨꯝ ꯁꯨꯝ ꯆꯠꯂꯅꯤ ꯑꯩꯈꯣꯏ ꯁ꯭ꯋꯤꯇꯤ ꯇꯔꯨꯕꯤꯒꯗ ꯀꯅꯥꯅ ꯐꯖꯩ ꯐꯖꯗꯦ ꯃꯌꯥꯝ ꯀꯣꯃꯦꯟꯇ ꯍꯥꯏꯕꯤꯔꯣ
ꯑꯗꯣ ꯐꯖꯩ ꯐꯖꯩꯗꯨꯗꯣ ꯍꯥꯏꯔꯣ ꯀꯅꯥꯅ ꯉꯧꯏ ꯉꯧꯗꯦ ꯀꯅꯥꯅ ꯔꯥꯁꯤ ꯂꯩ ꯂꯩꯗꯦ ꯂꯣꯏ ꯍꯥꯏꯕꯤꯔꯣ ꯁꯤꯒ ꯂꯩꯔꯦ ꯑꯩꯈꯣꯏ ꯂꯥꯏ ꯍꯩꯔꯨꯛ ꯑꯣ ꯕꯣꯕꯣꯛ ꯀꯧꯔꯤ ꯑꯃꯅ ꯑꯩꯈꯣꯏ ꯍꯧꯖꯤꯛ ꯌꯥꯎꯁꯪ ꯁꯥꯐꯝꯗ ꯆꯠꯇ꯭ꯔꯣꯕꯅꯤ ꯀꯩꯅꯣꯒꯤ ꯖꯍꯥꯃꯤꯒꯁꯨ ꯃꯩ ꯀꯥꯞꯃꯤꯟꯅꯧꯕ ꯑꯩꯒꯤ ꯃꯥꯏꯁꯦ ꯁꯨꯝ ꯑꯩꯅ ꯄꯥꯛꯄ ꯑꯩꯉꯣꯟꯗ ꯄꯥꯛꯄ ꯃꯤꯐꯥꯎ ꯊꯦꯡꯅꯈꯤꯗ꯭ꯔꯦ ꯑꯩꯈꯣꯏ ꯍꯧꯖꯤꯛ ꯑꯩꯈꯣꯏ ꯍꯧꯖꯤꯛ ꯀꯩꯅꯣꯗ ꯃꯩ ꯊꯥꯐꯝꯗ ꯆꯠꯇ꯭ꯔꯣꯕꯅꯤ ꯖꯥꯃꯤꯍꯦ ꯅꯠꯇ꯭ꯔꯥ ꯖꯥꯃꯤ ꯁꯤꯅ ꯂꯥꯏ ꯍꯩꯔꯨꯛꯅꯤ ꯂꯣꯏꯔꯒ ꯖꯦꯟꯕꯒꯤ ꯍꯥꯟꯅꯗꯤ ꯈꯦꯆꯤ ꯇꯧꯔꯝꯃꯦ ꯍꯟꯗꯛꯇꯤ ꯁꯪꯒꯣꯝ ꯈꯦꯔꯗ ꯇꯥꯔꯦ ꯃꯌꯥꯝ ꯌꯩꯕ ꯍꯧꯔꯦ ꯑꯗꯣ ꯑꯩꯈꯣꯏ ꯍꯧꯖꯤꯛ ꯃꯐꯝꯗ ꯆꯠꯂꯅꯤ ꯃꯌꯥꯝ ꯃꯩ ꯆꯠꯈ꯭ꯔꯦ ꯑꯗꯨꯅ ꯃꯝꯃꯦ ꯑꯗꯨꯒ ꯃꯌꯥꯝ ꯕꯦꯛꯒ꯭ꯔꯥꯎꯟꯁꯦꯀꯣ ꯑꯩꯈꯣꯏ ꯏꯁꯤꯡ ꯆꯥꯎꯕꯗ ꯒꯨꯂꯥꯗꯅꯦꯀꯣ ꯁꯤꯒ ꯖꯨꯝ ꯍꯣꯡꯉꯛꯄ ꯑꯗꯨꯅ ꯕꯦꯛꯒ꯭ꯔꯥꯎꯟꯁꯦ ꯈꯔ ꯀꯩꯅꯣ ꯇꯧꯕꯤꯔꯣ ꯃꯌꯥꯝ ꯍꯣꯂꯤ ꯍꯧꯔꯦ Hana jawa bro, hana jawa ane mo do. Hana. Koi thilauras loina. Holi hore. Yama koi si jausang sabam da chattore. Thokle. Nai koi si ꯑꯩꯒꯤꯗꯤ ꯍꯩꯔꯨꯛ ꯑꯍꯥꯟꯕꯗꯅ ꯊꯝꯃꯝꯃꯕꯅꯤ ꯂꯩꯔꯦ ꯗꯨꯅꯨ ꯃꯣꯏꯁꯦ ꯑꯕꯤꯔꯒ ꯄꯨꯟꯁꯟꯅ ꯍꯩꯔꯨꯛꯀ ꯁꯦꯝꯅ ꯐꯖꯅ ꯊꯝꯃꯤ ꯃꯥꯜꯂꯦꯀꯣ ꯍꯧꯖꯤꯛ ꯃꯌꯥꯝꯁꯤꯒ ꯂꯩꯔꯤ ꯃꯤꯁꯤꯡꯁꯦ ꯍꯧꯖꯤꯛ ꯑꯃꯨꯛ ꯎꯔꯣꯏ ꯍꯣꯔꯦꯟ ꯃꯩ ꯊꯥꯔꯒ ꯎꯗꯣꯏꯅꯤ ꯃꯩ ꯊꯥꯗ꯭ꯔꯤꯉꯩ ꯑꯃꯨꯛ ꯃꯤꯁꯤꯡꯁꯦ ꯎꯔꯔꯣꯏ ꯀꯩꯝ ꯎꯗ꯭ꯔꯦ ꯇꯣꯔꯁ ꯃꯉꯥꯜꯅꯅꯤ ꯎꯔꯤꯁꯦ ꯃꯩ ꯊꯥꯗ꯭ꯔꯤꯉꯩ ꯃꯤꯁꯤꯡꯁꯦ ꯎꯔꯔꯣꯏ ꯇꯣꯔꯁ ꯀꯥꯞꯄꯒꯅ ꯈꯔ ꯎꯔꯦ ꯍꯥꯏꯗꯨꯅꯤ nangi bori ni sudah khá giang hồng nè bà cô ꯃꯌꯥꯝ ꯃꯩ ꯊꯥꯔꯝꯗꯥꯏꯒꯤꯁꯦ ꯑꯔꯣꯏꯕ ꯈꯣꯔꯝꯃꯤ ꯃꯤꯁꯦ ꯃꯌꯥꯝ ꯄꯨꯟꯅ ꯇꯧꯅ ꯎꯗꯦ ꯅꯣꯏꯅ ꯃꯩ ꯐ꯭ꯂꯥꯁꯇꯣ ꯊꯥꯜꯂꯗꯤ ꯎꯒꯗꯕ ꯃꯤ ꯈꯣꯛꯖꯥꯝꯃꯤꯀꯣ ꯃꯌꯥꯝ ꯇꯔꯨꯕꯤꯅ ꯃꯥꯏ ꯑꯕꯤꯔ ꯇꯩꯕꯤꯒꯦ ꯃꯥ ꯈꯖꯥꯏꯗ ꯑꯣꯏ ꯇꯩꯕꯤꯌꯨ ꯍꯥꯏ ꯁꯦ ꯃꯃꯥꯏꯁꯨ ꯀꯔꯤꯁꯦ ꯎꯕꯗ ꯑꯩ ꯑꯣꯏꯑꯦ ꯆꯦꯅꯤ ꯀꯩꯅꯣ ꯂꯩꯊꯣꯛꯑꯣ ꯀꯩꯅꯣ ꯌꯥꯔꯦ ꯃꯥꯏꯗꯤ ꯇꯣꯠꯇꯣꯏꯗꯨꯗꯤ ꯕ꯭ꯂꯔ ꯆꯠꯂꯦꯀꯣ ꯕ꯭ꯂꯔ ꯍꯦꯄꯤ ꯍꯣꯂꯤ ꯃꯌꯥꯝ ꯇꯔꯨꯕꯤꯅ ꯅꯝꯂꯦ ꯂꯣꯏ ꯇꯩꯁꯟꯒꯦ ꯃꯌꯦꯛꯇꯤ ꯁꯦꯡꯕ꯭ꯔꯥ ꯐꯔꯦ ꯈꯔꯗꯤ ꯇꯩꯔꯗꯤ ꯑꯍꯥꯟꯕꯅꯦ ꯍꯟꯗꯛ ꯉꯁꯤ ꯇꯩꯍꯧꯕꯁꯤꯅ ꯐꯔꯦ ꯍꯌꯦꯡ ꯇꯩꯗ꯭ꯔꯁꯨ ꯌꯥꯔꯦ ꯃꯌꯥꯝ ꯑꯕꯤꯔ ꯈꯔ ꯇꯩꯔꯅꯦ
ꯃꯥꯅ ꯑꯣ ꯍꯥꯟꯅ ꯀꯣꯏꯗꯣꯏꯔꯥ ꯈꯪꯗꯦꯅꯦ ꯀꯣꯏ ꯂꯣꯏꯔ ꯂꯧꯊꯣꯛꯁꯦ ꯍꯥꯏ ꯃꯌꯥꯝ ꯀꯣꯏꯕ ꯍꯧꯔꯦ ꯃꯝꯃꯅ 제가 나오네. 니 카이지 제세. 성민가 예쁘지가. mana kue rồi đó yang nó terus nó cô có chơi nhiều lâu không mi purong rồi kue dre quay lòng đó 사나비. em mấy chắc có hầu đi đến đây ông kia quay xuống đó chân lên tôi chụp ra khá lồng mang mẹ mấy thao vào hầu đi sẽ lên đi quay làm lắp thôi được kìa 아무나 정은 남자들 아하. 제일 우브라 제일 우이 만약에 딸라봐 양 쟁두 만약에 어디 미스네 불안 안 나오거든 보내봐 많이 또 나가시기 프로그램 세 로이살래 어디 길이 잡아 있던 아이래 길이 잘라다가 할라게 오 마이 갓 참 벌써 작그래 피라 남 작그리 버전 차이 버전 아 아마 짜트리 아니 짜트리 피라는 이거 하이리 아 에 홍부 작그리 홍부 짜트리 사이 머리니네 아마 머리 사이다 아 머리 슈퍼 짜리 tập chạc lê wow ôi ta chạc lê dịch ta chạy em chỉ chạc cái đầu ali phong là chạc khăn luôn đấy khi đi vào khăn cao phong nè cao thu đấy sửa lối lầy đấy nãy đấy giờ đây rang đấy chiên mà tôi khi chỉ đi vào khăn đó cao rồi bà em sẽ lấy đấy lại process sẽ lấy đấy 아시 남도 제일 잡아 잘 거. 아이 어때 자는데 안gur 자는 이 봐. em phải lấy 나 준 나이도 아이디 거 빠진 로 신나 그래 엄마! 한 거구나 có cái này angur cái tao một cái tao hay đâu bà. đang không em sẽ sửa 성빈이 짜모세 짜모세 đây chúng ta 잡아 있네 안 품미야 엄마 낭 시바르셔 kuna kalam siparu na kalam khir birake ai tuma ko mara pisala mi jam mayam sina ki chabai ni se ai di laure le se hai ru chabai ni lang na ri se chala siro mayam khoi jum da halle moi mai chak ko se phiran di loi chak tre khoi mangai ga halle se sina aigi saruk to thaiseng ga chani atu mayam video se swai de lo salage ngasigi di mayam khoi chaluna hale thaiseng khra bubire aina hiu khra pore
मीसु मत माना सुम तिली अदो मैम पुना हैप्पी होली अदुगा जावसंगदा फजा फजना अमुक अमुक लाओ अहुमलक सुले जेने जावसंग पल्लिसे अदो जावसंगी थाबलसे अमुक अमुक सोलो हाइगेबको जावसंगी थाबलसे 19 मार्च ता ओरबने मैम केक केने फजन तंग लाओ अदो सियारा वीडियो से मतंग से लोइसलागे हैप्पी होली बाय बाय।